ꯑꯗꯨꯃꯥꯏ ꯍꯥꯏꯕꯤꯒꯅꯣ ꯑꯩ ꯊꯛꯇꯤꯌꯦ ꯍꯦ ꯅꯨꯄꯤ ꯅꯪ ꯌꯥꯝ ꯈꯨꯝꯅꯨ ꯀꯩꯅꯣ ꯅꯪ ꯆꯀꯠ ꯉꯥꯡꯉꯤꯗꯨꯕꯣ ꯅꯪ ꯌꯨꯝꯗ ꯄꯨꯁꯤꯟꯗ꯭ꯔꯕ ꯅꯨꯄꯤꯁꯦ ꯑꯐꯕ ꯑꯣꯏꯔꯣꯏ ꯃꯥꯅ ꯁꯦꯠꯂꯝ ꯆꯥꯔꯝꯕ ꯐꯤꯔꯣꯟꯁꯤꯡꯁꯦ ꯑꯩꯅ ꯊꯥꯎ ꯍꯩꯖꯤꯜꯂꯒ ꯃꯩ ꯊꯥꯗꯣꯔꯤ ꯃꯥ ꯌꯨꯝꯁꯤꯗ ꯈꯣꯡꯒꯨꯟ ꯇꯥꯕ ꯌꯥꯔꯣꯏꯅ ꯍꯥꯏꯈ꯭ꯔꯕ ꯍꯥꯏ ꯏꯕꯦꯝꯃ ꯅꯪꯗꯤ ꯀꯔꯤ ꯖꯥꯇꯤꯔꯥ ꯑꯁ ꯃꯩꯇꯩ ꯅꯨꯄꯤꯅꯤ ꯏꯃꯥ ꯃꯩꯇꯩ ꯅꯨꯄꯤ ꯃꯤꯇꯩ ꯅꯨꯄꯤ 이bun거는 꼬잡은 눕히도 찐 그래 이 딸아 이bun거 저희들 나가 부르네나 이 쇼로잘 찐게 또보네 करीमता खल्लुनु मधुद थोलप प्रॉब्लम खुदिमको अइने सॉल्व लोय तौनी नोई कयम खल्लुनु नुपी चेलपदो अदु खक्तनी अइने नुंगाइबा अदुनी ओजाबु नुंगाइरे ꯑꯣꯖꯥ ꯃꯌꯥꯝꯅ ꯁꯨꯌꯥꯝ ꯅꯨꯡꯉꯥꯏꯔꯁꯤꯅꯗꯤ ꯐꯤꯂꯝ ꯀꯨꯝꯕꯤ ꯂꯧꯕ ꯑꯩꯗꯤ ꯀꯌꯥꯝ ꯅꯨꯡꯉꯥꯏꯔꯝꯃꯅꯤ ꯍꯥ 필름 꿈비 농뽕안비도 ꯃꯇꯧ ꯀꯔꯝꯅ ꯊꯧꯊꯤ ꯊꯧꯉꯥꯏ ꯇꯩꯕꯗꯨꯒꯤ ꯃꯅꯥꯛꯇ ꯂꯩꯗꯣꯏꯅꯣ ꯇꯥꯠ ꯇꯧꯔꯒ ꯂꯧꯈꯤꯕꯅꯤ ꯁꯣꯏꯗꯅ ꯍꯜꯂꯛꯈꯤꯅꯤ ꯕꯨꯡꯉꯣ ꯅꯪ ꯑꯗꯨꯗ ꯂꯧꯕꯗꯤ ꯉꯝꯒꯗ꯭ꯔꯥ ꯑꯗꯨ ꯑꯩ ꯂꯧꯕ ꯉꯝꯖꯔꯣꯏ ꯑꯩꯅ ꯍꯥꯏꯕ ꯑꯩꯒꯤ ꯏꯆꯥ ꯅꯨꯄꯤꯗꯣ ꯁꯤꯅꯤ ꯑꯩꯒꯤ ꯃꯤꯡ ꯀꯥꯏꯀꯨ ꯑꯩ ꯆꯤꯡꯂꯦꯝꯕꯤ ꯍꯥꯎꯔꯦ ꯐꯤꯂꯝ ꯀꯨꯝꯕꯤꯅ ꯊꯣꯡꯕ ꯆꯥꯛ ꯏꯟꯖꯥꯡ ꯍꯥꯎꯔꯦ ꯁꯧꯒ꯭ꯔꯤ ꯊꯣꯡꯕꯗꯕꯨ ꯊꯨꯝꯅꯦꯅ ꯆꯤꯅꯤ ꯊꯥꯛꯆꯜꯂꯦꯅꯦ ꯄꯨꯔꯥ ꯍꯩ ꯃꯍꯤ ꯑꯣꯜꯂꯦꯅꯦ ꯀꯔꯤꯗ ꯊꯣꯡꯉꯤꯕ ꯍꯤꯟꯖꯥꯡꯅꯣꯅꯦ ꯀꯩꯅꯣ ꯅꯪꯅ ꯄꯪꯂꯥꯎꯗ ꯂꯥꯎꯔꯤꯗꯨꯕꯣ ꯉꯁꯥꯏꯗꯒꯤ ꯊꯪꯅꯕꯗ ꯌꯦꯟ ꯃꯔꯨꯝ ꯀꯣꯜꯂꯤꯗꯣ ꯂꯣꯏꯅ ꯃꯥꯕ ꯇꯥꯔꯦ ꯑꯩꯈꯣꯏ ꯑꯃꯨꯛ ꯀꯩꯀꯨꯁꯦ ꯃꯪꯗꯗꯤ ꯌꯥꯝ ꯉꯥꯎꯁꯟꯅꯔꯝꯃꯤꯖꯥꯠꯅꯤ ꯀꯔꯤ ꯑꯩꯕꯨ ꯉꯥꯎꯁꯤꯟꯅꯔꯝꯃꯦꯕ ꯏꯁ ꯇꯥꯏꯕꯪꯗꯒ ꯆꯩꯕ ꯉꯝꯗ꯭ꯔꯒ ꯃꯪꯗꯒ ꯆꯩꯁꯤꯟꯅꯩꯁꯤ ꯌꯦꯡꯉꯨ ꯃꯪꯗꯁꯨ ꯇꯥꯏꯕꯪꯗꯁꯨ ꯆꯩꯕꯤꯔꯣꯏꯌꯦ ꯆꯩꯕꯒꯤ ꯄꯥꯡꯒꯜꯁꯦ ꯂꯩꯖꯗꯦ ꯅꯪꯒꯤ ꯋꯥꯍꯩ ꯈꯨꯗꯤꯡꯃꯛꯁꯦ ꯑꯩꯁꯦ ꯅꯪꯒꯤ ꯅꯥꯅꯥꯛꯇ ꯑꯗꯨꯝ ꯆꯤꯡꯁꯤꯜꯂꯦ ꯁꯣꯔꯇꯤ ꯁꯤꯗ ꯂꯩꯔꯦ ꯑꯦꯛꯖꯦꯛꯠꯂꯤ ꯁꯤꯗ ꯂꯩꯔꯦ ꯑꯗꯨꯗꯤ ꯍꯦꯔꯣꯁꯤꯅ ꯁꯣꯝꯗꯒꯤ ꯆꯦꯜꯂꯛꯑꯕ ꯑꯗꯨꯒ ꯍꯦꯔꯣꯏꯅꯤꯁꯤꯅ ꯇꯦꯡ ꯆꯦꯜꯂꯛꯑꯒ ꯑꯦꯛꯖꯦꯛꯠꯂꯤ ꯁꯤꯗ ꯎꯅꯍꯜꯂꯕ ꯎꯅꯕꯗꯒꯤꯗꯤ ꯗꯥꯏꯂꯣꯛꯇꯣ ꯀꯔꯤꯕ ꯑꯣꯖꯥ ꯑꯝꯇ ꯉꯥꯏꯌꯨꯀꯣ ꯇꯧꯔꯗꯝꯃꯤ ꯁꯥꯖꯟꯅ ꯋꯥꯔꯤ ꯑꯃ ꯁꯥ ꯌꯥꯗꯦ ꯃꯁꯤ ꯅꯨꯄꯥꯁꯤ ꯗꯥꯏꯂꯣꯛꯇꯣ ꯑꯝꯇ ꯍꯥꯏꯔꯣ ꯃꯇꯝ ꯀꯨꯏꯅ ꯅꯪ ꯑꯩ ꯅꯨꯡꯁꯤꯅꯔꯒ ꯑꯩꯕꯨ ꯊꯥꯗꯣꯛꯇꯨꯅ ꯀꯥꯏ ꯆꯠꯇꯣꯏꯅꯣ ꯃꯇꯝ ꯀꯨꯏꯅ ꯏꯕꯥꯅꯤ ꯅꯨꯡꯁꯤꯅꯔꯒ ꯑꯩꯕꯨ ꯊꯥꯗꯣꯛꯑꯒ ꯀꯗꯥꯏ ꯆꯠꯂꯤꯅꯣ ꯍꯥꯏꯕ ꯑꯣꯀꯦ ꯑꯗꯨꯗꯤ ꯁꯣꯝꯗꯒꯤ ꯑꯅꯤꯗꯣ ꯊꯦꯡꯅꯔꯒ ꯆꯞ ꯆꯥꯅ ꯃꯁꯤꯗ ꯎꯅꯍꯟꯕ ꯑꯣꯖꯥ ꯀꯅꯥ ꯑꯩ ꯌꯨꯝ ꯂꯣꯝꯗꯒ ꯆꯠꯇꯅ ꯊꯤꯔꯨꯔꯝꯅꯤ ꯁꯤꯗ ꯂꯩꯒꯤꯅ ꯂꯥꯛꯏꯕ ꯀꯔꯤ ꯃꯇꯥꯡꯒꯤ ꯑꯣꯏꯕꯤꯔꯕꯅꯣ ꯐꯤꯂꯝ ꯑꯃꯒꯤ ꯃꯇꯥꯡꯗ ꯋꯥꯔꯤ ꯈꯔ ꯁꯨꯝ ꯇꯥꯟꯅꯖꯅꯤꯡꯗꯅ ꯁꯨꯝ ꯂꯥꯛꯆꯔꯤꯕ ꯌꯥꯅꯤ ꯇꯥꯟꯅꯁꯤ ꯉꯥꯛꯇ ꯂꯦꯡꯁꯤꯟꯕꯤꯌꯨ ꯐꯅꯤ ꯑꯩꯁꯦ ꯍꯟꯗꯛ ꯁꯦꯗꯨꯜ ꯈꯔꯗꯤ ꯂꯩꯔꯤꯕ ꯑꯗꯣ ꯑꯊꯨꯕꯒꯤꯗꯤ ꯌꯥꯒꯗꯧ ꯃꯥꯟꯗꯦ ꯑꯗꯣ ꯀꯔꯝ ꯀꯥꯟꯗ ꯍꯧꯕꯒꯤꯅꯣ ꯍꯥꯏꯕꯤꯔꯤꯁꯤꯕꯣ ꯁꯦꯗꯨꯜ ꯂꯩꯖꯖꯅꯨ ꯑꯩꯒꯤ ꯐꯤꯂꯝꯁꯤꯗꯤꯅꯦ ꯗꯥꯏꯔꯦꯛꯇꯔꯅꯕꯨ ꯆꯤꯜꯂꯁꯨ ꯑꯗꯨꯝ ꯌꯥꯏ ꯀꯩꯅꯣ ꯍꯥꯏꯕꯤꯔꯤꯁꯤꯕꯣ ꯑꯣꯖꯥ ꯐꯤꯂꯝ ꯑꯃ ꯅꯝꯕꯒꯤ ꯍꯦꯔꯣꯏꯅꯤꯁꯤꯗ ꯇꯥꯛꯄꯁꯦ ꯁꯦꯜꯁꯤ ꯀꯌꯥꯃꯨꯛꯀ ꯂꯧꯒꯅꯤ ꯑꯩ ꯋꯥꯈꯜ ꯇꯥꯕ ꯉꯝꯖꯗ꯭ꯔꯦ ꯁꯦꯡꯅ ꯑꯝꯇ ꯍꯥꯏꯕꯤꯌꯨꯕ ꯁꯨꯃꯥꯏꯅ ꯇꯧꯕꯅꯤ ꯑꯁꯨꯝꯅ ꯅꯨꯄꯤꯁꯦ ꯑꯩꯅ ꯂꯧꯖꯔꯦ ꯑꯗꯨꯗ ꯃꯥꯗꯤ ꯌꯨꯝꯒꯤ ꯑꯐꯕ ꯃꯧ ꯑꯃ ꯑꯣꯏꯅꯕ ꯑꯣꯖꯥꯅ ꯑꯉꯝꯕ ꯃꯇꯦꯡ ꯑꯃꯇ ꯇꯥꯛꯄꯤꯌꯨ ꯍꯥꯏꯖꯔꯤꯕ ꯑꯣꯖꯥꯒꯤ ꯋꯥꯍꯩꯗꯨ ꯇꯥꯔꯨꯔꯒ ꯑꯩ ꯋꯥꯈꯜ ꯇꯥꯖꯔꯦ ꯑꯗꯣ ꯅꯣꯡꯄꯣꯛ ꯉꯥꯟꯕꯤ ꯍꯥꯏꯔꯤꯕ ꯅꯨꯄꯤ ꯃꯆꯥ ꯑꯁꯤ ꯍꯥꯟꯅꯗꯒꯤꯗꯤ ꯃꯥꯁꯤ ꯑꯗꯨꯝ ꯅꯣꯁꯇ꯭ꯔꯣ ꯈꯔꯒꯗꯤ ꯑꯗꯨꯝ ꯂꯩꯕꯅꯤꯗ ꯑꯗꯣ ꯑꯣꯖꯥꯕꯨ ꯌꯥꯝ ꯍꯩꯅ ꯂꯧꯔꯝꯃꯤꯅꯦ ꯀꯃꯥꯏꯅ ꯇꯧ ꯂꯧꯔꯝꯃꯤꯅꯣ ꯑꯗꯨꯕꯨ ꯐꯔꯦ ꯑꯩꯅꯅꯦ ꯀꯟꯅ ꯍꯣꯠꯅꯗꯅꯅꯦ ꯌꯨꯝꯒꯤ ꯑꯐꯕ ꯃꯧ ꯑꯃ ꯑꯣꯏꯅꯅꯕ ꯑꯩ ꯈꯔꯗꯤ ꯇꯥꯛꯆꯒꯦ ꯑꯣꯖꯥꯅꯁꯨ ꯐꯖꯅ ꯇꯥꯛꯄꯤꯔꯒ ꯑꯐꯕ ꯃꯧ ꯑꯃ ꯍꯥꯏꯕꯗꯣ ꯑꯣꯏꯅꯅꯕ ꯑꯣꯖꯥꯅꯁꯨ ꯀꯟꯅ ꯍꯣꯠꯅꯕꯤꯌꯨ ꯑꯗꯨ ꯑꯣꯖꯥ ꯁꯥꯖꯟ ꯌꯥꯎꯕꯤꯔꯣ
사잔다 하이 ngасai mi piram lo igrabo ꯂꯣꯏꯈ꯭ꯔꯦ ꯑꯣꯖꯥ ꯂꯣꯏꯕꯩ ꯍꯥꯏꯕꯅꯤ ꯑꯣꯖꯥ khaini do umnanabini ne philla thangna banate ne henman gre aseng tan bam yawi wari sana yade kadai 라라라라 장실라 시 선반지라 왜 오자마 봐 시시네네 너희 칸나 짜이너란 마얌도 뿡꼬꼬어담니 뭐는 낭이 샤이바 마얌도 에이는 멍학 샴두다네 꼬예꼬예 셀라가네 빠라인 또 밀레저 그런 올와이 묵시 그러던 왜 오자마 봐 세세세 우리들은 세 일세 시 마기네 타와이미도 시 시대 여러분 시대 야오래 봐 모두 행랑천 깁더마 컵컵컵 시원하던 소르복 불르던 어이 오자마 봐 라라라 짱실라 능 와자떡이 전번 뭐야 시청 시시시 레이와 이제 라이는 레이는 레이와 하이번 뿌능 학장 더와 야우나네 레이와도 시원거든 뭐이나 낭이 샤이번 마얌도 마식 랑천 깁더이네 또면 레이 그러던 뭐는 호이 우보다네 샤오보디 라이르드네 능시력더리 딴 짜드라디 나사니 빠지네 마사누피 로우야 립자네 아 와리니 와리도 뜸민나 잭철루고 오자마 봐 에이는 비립 신지 판나디 야메고 그노는 양비 하이게네 가리군바 마카 따나 칸나 샤이너 토디네 오자마 이브는 펍디 오이로해 예 카나로이 형컷 카나로로 에이는 하리세이 카나로이다미 마시 바우다네 에이나네 마이게이 쿠딩 쳇바시다네 석세스풀 학다니 세 랑젤루 시카람바나 하나 랑도이노 오자마 봐 세세세 신 학장네 신의 타와이네 타와이 학장 야우 랑젤루 아도 에이나 딱벌리와도 하이베 초루 타와이 용 초루고 딱날랑 발라니 딱날랑 젤루 타와이 용 랑도 아 발라니 헤이 헤이 까이노 노이 떠오리세 나무 술랑절리 한날한날 노이 떠오리시 까리노 에이 나목 떠우도 빠한다더나 ngasi 목 떠우림니네 빨로이네 노이나 떠오리도 뭔가 콕kok한바 잔드라 마야마마 코이다 술래이네 아이고 낭나 칸나 짱네 너희는 사오더리지 답답답답한 너 에이나 낭나르디 사오나바네 담담한 너 마이바 오다 마이바 낭 소이다나 란가니 낭 아이코다 우닝 짱을 솔라마로 해두나니 거리 와로 나도 어디 잘래다 아이코 오다 마이바 아이코 아이 마시기 셀로드네 젠글라리 타와 잉 텔로르게다 시엔다나 힝오이 낭 아이코 무시 마이버지 시잉그지 용지 나이음제 아이기 와크숍다네 타우티 얌나 나이음제 마이 타도이 바이나 까리 아이 용무 마이 타게 그래 아이 용부 마이 타니가나 에한 나 짜누피 능정 동비제 파라가 라우라 하 아이 까리 농장 동비에서 아이 뭐 오이바 밤때네 낭기 나자누파 비비로 이바시주 아이기 막누파 오이닝데네 아 거기 오이는데 나사 누파 비비 로이ꯕꯁꯦ 아이지 레이저닝디에 양부 얌 밤바이 따 야레 바봉 라오 모이 강나 발렘데 레이 션게 뭐 하이라가 ꯑꯩꯈꯣꯏꯗꯤ ꯍꯥꯏꯔꯛꯀꯗꯣꯔꯤꯌꯦ ꯉꯥꯏꯈꯣ 헤이 ꯈꯪꯗꯤꯅꯦ ꯃꯁꯦ ꯃꯥꯏꯁꯦ ꯈꯪꯅꯕꯒ ꯇꯧꯔꯤ ꯃꯥꯜꯂꯦ ꯑꯩꯗꯤ ꯀꯥꯡ ꯍꯥꯠꯂꯤꯕꯣꯏ ꯈꯜꯂꯨꯔꯦ ꯃꯁꯛꯅꯤ ꯀꯥꯏꯅꯒ ꯃꯍꯥꯕꯂꯤꯗ ꯀꯕꯣꯛ ꯉꯥꯏꯕ ꯍꯦꯛ ꯃꯥꯜꯂꯗꯅ ꯍꯦ ꯃꯄꯥ ꯃꯆꯥꯅ ꯃꯍꯥꯕꯂꯤꯗ ꯅꯥꯟꯅ ꯂꯥꯛꯑꯒ ꯍꯩꯔꯨꯛ ꯉꯥꯏꯕꯗꯣ ꯑꯗꯨ ꯃꯥꯜꯂꯗꯤ ꯐꯒꯗꯕ ꯁꯦ ꯁꯤꯗꯩꯁꯤꯗꯅꯦ ꯑꯉꯥꯡ ꯑꯝꯇꯪꯒ ꯌꯥꯎꯔꯗꯤ ꯍꯦꯛꯇ ꯃꯥꯜꯂꯗꯝꯅꯤ ꯑꯁ ꯇꯥꯅꯤꯡꯗꯦꯍꯦ ꯑꯁꯤꯕꯨ ꯋꯥꯅꯦꯅ 이한예가 한우라더나. 에, nga이코네. 아이디 낭 우보다 그래도 와가 로이 부가오가오리네. 낭나 헤로인이 꿈마가 필름맘다 나온게나 다이렉터 누가 따나루림니네. 스크립츠 파자밤 레이레나 하리. 낭기네 타이나기 따다 하우스티나 쿠잘라버니네 그래서 가나로이 떠위르노. 따나티 미농봉 안비낭봐. 아이나 낭 러우라가 윰데 얀도 안드레. 피수 비잠 도그나 레이레나 강나기네나. 아두다 필름맘다 남제나 떠오니게노. ꯑꯁ ꯌꯥꯔꯦꯗ ꯌꯥꯝ ꯋꯥꯔꯦ ꯑꯩ ꯇꯥꯅꯤꯡꯗꯝꯅ ꯂꯣꯏꯔꯦ ꯍꯧꯖꯤꯛꯇꯤꯅꯦ ꯅꯪꯒꯤ ꯗꯥꯠ ꯄꯥꯠꯇꯣ ꯑꯩꯉꯣꯟꯗ ꯆꯪꯉꯔꯣꯏꯌꯦ ꯍꯩ ꯕꯦꯃꯥ ꯍꯩ ꯇꯥꯠ ꯅꯠꯇꯦꯟ ꯍꯦ ꯑꯁꯦꯡꯕꯅꯤꯅꯦ ꯏꯆꯥ ꯅꯨꯄꯥꯒ ꯏꯕꯥꯅꯤ ꯇꯥꯟꯅꯔꯒ ꯐꯤꯂꯝ ꯑꯃ ꯄꯨꯊꯣꯛꯁꯦꯅ ꯈꯟꯅꯔꯝꯃꯤꯃꯤꯅꯦ ꯑꯩꯕꯨꯁꯨꯅꯦ ꯃꯥꯅ ꯃꯃꯥ ꯁꯥꯍꯟꯅꯤ ꯍꯥꯏꯔꯤꯌꯦ ꯍꯩ
ꯅꯪꯁꯨ ꯀꯟꯅ ꯍꯣꯠꯅꯔꯒꯅꯦ ꯍꯦꯔꯣꯏꯟ ꯑꯐꯥꯎꯕ ꯑꯃ ꯑꯣꯏꯍꯟꯒꯗꯕꯅꯤ ꯁꯦꯛꯀꯥꯛ ꯀꯥꯏꯍꯟꯒꯗꯕꯅꯤ ꯃꯃꯤꯡ ꯆꯠꯍꯟꯒꯗꯕꯅꯤꯀꯣ ꯁꯤꯗꯒꯤꯗꯤꯅꯦ ꯃꯃꯥ ꯁꯥꯕꯤ ꯊꯥꯕꯜ ꯂꯩꯌꯦꯅ ꯁꯦꯛꯀꯥꯛ ꯀꯥꯏꯍꯟꯒꯗꯧꯔꯤꯕꯅꯤ ꯍꯥꯏ ꯏꯕꯨꯡꯉꯣ ꯈꯔ ꯊꯨꯅ ꯍꯧꯅꯕ ꯇꯧꯁꯤꯀꯣ ꯏꯃꯥ ꯍꯥꯏꯁꯤꯕꯨ ꯑꯁꯦꯡꯕꯒꯤꯔꯣ ꯃꯥꯅꯦ ꯑꯁꯦꯡꯕꯒꯤꯅꯦ ꯅꯪꯉꯣꯟꯗ ꯑꯃꯨꯛ ꯐꯥꯒꯤ ꯇꯧꯈꯤꯗ꯭ꯔꯣ ꯂꯥꯛꯑꯣ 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 ꯏꯃꯥ ꯏꯆꯥꯅꯦ ꯆꯥꯛ ꯊꯣꯡꯗꯣꯛꯅꯕ ꯇꯧꯔꯁꯤ ꯑꯩ ꯏꯟꯁꯥꯡꯒ ꯁꯦꯝꯕꯤꯔꯒꯦ ꯂꯥꯛꯑꯣ ꯍꯣꯏ ꯏꯃꯥ ꯂꯥꯛꯑꯣ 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 ꯈꯪꯖꯗꯕꯅꯤꯅ ꯑꯩꯁꯦ ꯌꯥꯝ ꯊꯤꯅ ꯄꯪꯕ ꯃꯤꯅꯤ ꯌꯥꯝ ꯊꯤꯅ ꯄꯪꯕ ꯑꯁ ꯀꯔꯤ ꯑꯃꯨꯛ ꯇꯧꯔꯒꯦ ꯑꯩꯁꯦ ꯌꯥꯝ ꯊꯤꯅ ꯄꯪꯕꯅꯦꯃꯤ ꯑꯩ ꯋꯥ ꯑꯃ ꯍꯪꯒꯦꯅꯦ ꯅꯣꯏ ꯃꯅꯥꯛꯀꯤ ꯐꯤꯂꯣꯁꯣꯐꯤ ꯂꯧꯕ ꯑꯣꯖꯥ ꯇꯣꯝꯕꯗꯨ ꯂꯨꯍꯣꯡꯈ꯭ꯔꯦ ꯑꯗꯨ ꯆꯨꯝꯕ꯭ꯔꯣ ꯆꯨꯝꯃꯦ ꯅꯨꯄꯤꯗꯨꯁꯨ ꯌꯥꯝ ꯂꯤꯔꯕꯅꯦ ꯀꯩꯗꯧꯔꯦ ꯍꯥꯏꯅꯣ ꯑꯗꯣ ꯑꯣꯖꯥ ꯇꯣꯝꯕꯅ ꯂꯨꯍꯣꯡꯉꯦ ꯍꯥꯏꯁꯦ ꯀꯃꯥꯏꯅ ꯊꯥꯖꯗꯣꯏꯅꯣꯕ ꯀꯥꯂꯦꯟ ꯊꯥꯗ ꯀꯣꯠ ꯑꯋꯥꯎꯕ ꯑꯃ ꯂꯤꯠꯂꯦ ꯑꯗꯨꯒ ꯁꯦꯒ꯭ꯔꯥꯗ ꯁꯥꯇꯤꯟ ꯑꯃ ꯆꯞꯄꯦ ꯑꯗꯨꯒ ꯃꯊꯟꯇ ꯃꯔꯨꯝ ꯃꯔꯨꯝ ꯁꯣꯜꯂꯒ ꯆꯠꯂꯤꯕ ꯑꯗꯨ ꯀꯃꯥꯏꯅ ꯂꯨꯍꯣꯡꯉꯤꯅꯣꯕ ꯑꯗꯣ ꯀꯃꯥꯏꯅ ꯊꯥꯖꯗꯣꯏꯅꯣꯕ ꯍꯦ ꯃꯇꯝ ꯃꯥꯏ ꯃꯇꯝꯗꯨ ꯂꯥꯛꯑꯒꯗꯤ ꯂꯤꯊꯣꯛꯄꯒ ꯌꯥꯕꯖꯥꯠꯅꯠꯇꯦ ꯑꯗꯣ ꯑꯣꯖꯥ ꯇꯣꯝꯕꯅ ꯂꯨꯍꯣꯡꯈ꯭ꯔꯒ ꯅꯪꯅ ꯑꯁꯨ ꯌꯥꯝ ꯀꯨꯞꯅ ꯊꯤꯖꯤꯜꯂꯤꯁꯤꯅ ꯀꯩꯒꯤ ꯑꯩꯅ ꯈ꯭ꯋꯥꯏꯗꯒꯤ ꯉꯛꯏꯁꯦ ꯑꯣꯖꯥ ꯇꯣꯝꯕꯅ ꯂꯨꯍꯣꯡꯗ꯭ꯔꯤꯉꯩꯗ ꯃꯥꯒꯤ ꯅꯨꯄꯤꯗ ꯅꯨꯡꯁꯤ ꯅꯨꯡꯉꯣꯟꯒꯤ ꯋꯥꯔꯤꯁꯦ ꯀꯃꯥꯏꯅ ꯁꯥꯔꯝꯗꯣꯏꯅꯣ ꯁꯤꯅꯤ ꯑꯗꯨꯅꯦ ꯑꯩꯁꯨ ꯉꯛꯏꯁꯦ ꯅꯨꯄꯤꯗꯨꯁꯨ ꯃꯥꯒꯤ ꯃꯥꯏꯊꯣꯡꯗꯨꯗ ꯏꯊꯛ ꯏꯔꯥꯡ ꯑꯃꯠꯇꯁꯨ ꯌꯥꯎꯗꯦ ꯑꯗꯣ ꯂꯥꯏꯕꯛꯇ ꯇꯝꯕ ꯍꯥꯏꯗꯨꯅꯤꯗ ꯑꯣ ꯁꯤꯗꯅꯤꯅꯦ ꯑꯣꯖꯥ ꯇꯣꯝꯕꯒ ꯑꯩꯒ ꯌꯥꯝ ꯃꯥꯟꯅꯩ ꯍꯥꯏꯁꯦ ꯌꯥꯝꯅ ꯃꯥꯟꯅꯈ꯭ꯔꯕꯖꯥꯠꯅꯤ ꯑꯩꯁꯨꯅꯦ ꯅꯪꯉꯣꯟꯗ ꯗꯣꯡ ꯗꯣꯡ ꯉꯥꯡꯊꯣꯛꯄꯁꯦ ꯉꯝꯗꯦꯕ ꯃꯥꯂꯦꯝꯁꯤꯗ ꯂꯩꯔꯤꯕ ꯁꯥ ꯁꯟ ꯈꯔꯗꯤꯅꯦ ꯃꯆꯨ ꯃꯃꯦꯟ ꯐꯖꯅ ꯎꯕ ꯉꯝꯗꯦꯕ ꯑꯗꯨꯗꯅꯤꯅꯦ ꯃꯣꯏꯅ ꯑꯁꯪꯕ ꯅꯥꯄꯤ ꯑꯀꯪꯕ ꯅꯥꯄꯤ ꯆꯞ ꯃꯥꯟꯅꯅ ꯆꯥꯏꯁꯦ ꯑꯗꯨꯒꯨꯝꯅ ꯑꯩꯁꯨ ꯃꯥꯂꯦꯝꯁꯤꯒꯤ ꯃꯆꯨ ꯃꯃꯦꯟꯁꯤꯡꯁꯦ ꯐꯖꯅ ꯎꯕ ꯉꯝꯗꯦ ꯅꯪꯒꯤ ꯅꯠꯇꯅ ꯃꯁꯤ ꯀꯩꯒꯤꯅꯣ ꯃꯗꯨꯅ ꯀꯗꯣꯝꯗꯩꯅꯣ ꯑꯃꯨꯛ ꯈꯪꯗꯦ ꯃꯁꯤꯅꯦ ꯑꯩꯅ ꯅꯉꯣꯟꯗ ꯍꯪꯒꯦ ꯇꯧꯔꯤꯁꯦ ꯇꯥꯃꯣꯕꯨ ꯃꯇꯦꯡ ꯄꯥꯡꯕ ꯉꯝꯕꯤ ꯇꯥꯃꯣꯕꯨ ꯋꯥꯡꯅ ꯆꯤꯡꯗꯣꯜꯗ ꯆꯤꯡꯈꯠꯄ ꯉꯝꯕꯤ ꯅꯨꯄꯤ ꯑꯃ ꯀꯣꯏꯁꯜꯂꯣꯗꯅ ꯑꯁ ꯂꯣꯏꯔꯦꯍꯦ ꯑꯩꯅ ꯈꯜꯂꯤꯕ ꯋꯥꯈꯜꯁꯤꯒ ꯅꯪꯅ ꯉꯥꯡꯊꯣꯔꯛꯏꯁꯤꯒ ꯄꯨꯡꯑꯣꯟ ꯑꯣꯟꯅꯔꯦꯅꯦ ꯀꯔꯤ ꯑꯃꯨꯛ ꯇꯧꯔꯒꯦꯕ ꯅꯪꯅ ꯊꯥꯏꯅ ꯐꯣꯟꯗꯒ ꯅꯨꯡꯁꯤ ꯄꯥꯝꯃꯦ ꯄꯪꯍꯥꯏ ꯍꯥꯏꯖꯤꯜꯂꯛꯄꯗꯣ ꯑꯗꯨꯒꯤ ꯏ ꯀꯥꯔꯛꯏꯕ ꯑꯩꯗꯤ ꯄꯪꯍꯥꯏ ꯍꯥꯏꯖꯟꯕ ꯅꯠꯇꯦꯀꯣ ꯑꯁꯦꯡꯕꯩꯅꯤꯀꯣ ꯑꯁꯦꯡꯕꯩꯔꯣ ꯍꯥꯏꯁꯦ ꯃꯥꯅꯦꯃꯤ ꯑꯗꯨꯗꯤ ꯃꯅꯤꯄꯨꯔ ꯐꯤꯂꯝꯒꯤ ꯇꯥꯏꯞꯇ ꯏꯁꯩ ꯑꯃ ꯁꯛꯇꯣꯛꯑꯒ ꯏꯕꯥꯅꯤ ꯑꯗꯨꯝ ꯅꯨꯡꯁꯤꯅꯕ ꯌꯥꯔꯦꯅꯦ ꯑꯣꯖꯥ ꯁꯣꯝꯗ ꯍꯦꯛꯇ ꯂꯦꯡꯁꯤꯟꯕꯤꯔꯣ ꯌꯥꯅꯤ ꯌꯥꯅꯤ ꯑꯣꯖꯥ ꯁꯤꯗ ꯍꯦꯛꯇ ꯐꯝꯕꯤꯌꯨ ꯌꯥꯔꯦ ꯌꯥꯔꯦ ꯉꯥꯟꯕꯤ ꯅꯣꯏ ꯑꯣꯖꯥ ꯗꯥꯏꯔꯦꯛꯇꯔ ꯂꯥꯛꯏꯅꯦꯍꯦ ꯑꯝꯇ ꯊꯣꯛꯂꯛꯑꯣ ꯆꯥꯒꯗꯣ ꯈꯔ ꯁꯦꯝꯃꯛꯎꯀꯣ ꯑꯣꯖꯥꯅ ꯐꯅꯕ ꯁꯤꯟꯕꯤꯌꯨꯀꯣ ꯍꯣꯏ ꯍꯣꯏ ꯑꯣꯖꯥ ꯌꯥꯝ ꯊꯥꯖꯗꯤꯌꯦ ꯀꯔꯣꯝꯗꯩꯅꯣ ꯑꯩ ꯆꯥ ꯁꯦꯝꯃꯛꯀꯦ ꯌꯥꯔꯦ ꯌꯥꯔꯦ ꯅꯣꯡꯄꯣꯛ ꯉꯥꯟꯕꯤ ꯅꯣꯏ ꯇꯥꯃꯣꯅꯅꯦ ꯅꯪꯒꯤ ꯐꯤꯂꯝ ꯑꯃ ꯅꯝꯁꯦꯅ ꯅꯍꯥꯟ ꯂꯥꯛꯑꯝꯃꯦ ꯑꯗꯨꯗ ꯊꯕꯛ ꯈꯔ ꯆꯤꯟꯕꯗꯨꯗ ꯋꯥꯔꯤꯁꯦ ꯐꯖꯅ ꯁꯥꯟꯅꯍꯧꯗ꯭ꯔꯕ ꯅꯪꯁꯨ ꯎꯅꯗ ꯀꯨꯏꯔꯦꯅ ꯑꯩ ꯑꯣꯏꯅ ꯂꯥꯛꯑꯒꯦꯅ ꯍꯦꯛꯇ ꯂꯥꯛꯑꯕꯅꯦ ꯇꯥꯃꯣ ꯑꯁꯦꯡꯕ ꯐꯤꯂꯝ ꯅꯝꯗꯣꯏꯔꯣ ꯍꯥꯏꯁꯤꯕꯣ ꯅꯝꯗꯣꯏꯅꯤ ꯅꯪꯅ ꯃꯆꯤꯟ ꯇꯨꯡꯈꯠꯂꯛꯄ ꯃꯇꯝꯗ ꯑꯩꯅ ꯐꯥꯂꯧ ꯆꯦꯟꯁꯤꯟꯗꯅ ꯅꯪꯒꯤ ꯑꯄꯥꯝꯕꯗꯣ ꯅꯤꯡꯕ ꯊꯨꯡꯍꯟꯈꯤꯗ꯭ꯔꯦꯗꯅ ꯑꯩꯁꯨ ꯌꯥꯝ ꯅꯨꯡꯉꯥꯏꯔꯛꯇꯗꯅꯅꯦ ꯅꯣꯏ ꯑꯣꯖꯥ ꯎꯅꯔꯒ ꯇꯥꯟꯅꯔꯨꯕꯅꯤ ꯅꯣꯡꯄꯣꯛ ꯉꯥꯟꯕꯤ ꯁꯨꯃꯥꯏꯅ ꯇꯧꯁꯤ ꯑꯩꯁꯦ ꯁꯦꯗꯨꯜ ꯈꯔ ꯂꯩꯕ ꯑꯗꯨꯒꯅꯦ ꯍꯟꯗꯛ ꯅꯝꯗꯣꯔꯤꯕ ꯐꯤꯂꯝꯁꯤꯁꯨ ꯆꯪ ꯊꯣꯛꯄ ꯑꯦꯋꯥꯔꯗꯀ ꯐꯪꯕ ꯌꯥꯕ ꯐꯤꯂꯝ ꯑꯣꯏꯅ ꯅꯝꯅꯤꯡꯉꯕꯅꯤ ꯑꯗꯨꯅꯅꯦ ꯔꯤꯍꯔꯁꯦꯜꯒ ꯐꯖꯅ ꯇꯧꯔꯒ ꯅꯝꯁꯤꯔꯥ ꯍꯥꯏꯅ ꯈꯜꯂꯦ ꯍꯩꯃꯥ ꯏꯕꯨꯡꯉꯣ ꯅꯪ ꯍꯜꯂꯛꯑꯕ ꯏꯃꯥ ꯏꯕꯨꯡꯉꯣꯁꯤꯅ ꯀꯅꯥ ꯏꯃꯥ ꯑꯩꯅ ꯅꯝꯖꯦ ꯍꯥꯏꯕ ꯐꯤꯂꯝꯗꯨꯒꯤ ꯗꯥꯏꯔꯦꯛꯇꯔꯅꯤ ꯑꯣ ꯅꯨꯡꯉꯥꯏꯔꯦꯗꯀꯣ ꯏꯕꯨꯡꯉꯣ ꯗꯥꯏꯔꯦꯛꯇꯔ ꯂꯦꯡꯉꯛꯄ ꯍꯩ ꯅꯪꯕꯨ ꯆꯥ ꯅꯨꯡꯒ ꯇꯧꯗ꯭ꯔꯕꯣ ꯏꯃꯥ ꯑꯩ ꯊꯛꯂꯛꯇ ꯉꯥꯏꯔꯦꯅ ꯊꯛꯆꯗꯕꯅꯦ ꯏꯃꯧꯒꯤ ꯐꯤꯂꯝꯁꯤꯗꯤꯅꯦ ꯐꯖꯅ ꯅꯝꯕꯤꯗꯕ ꯌꯥꯗꯕꯅꯤꯀꯣ ꯅꯠꯇ꯭ꯔꯗꯤꯅꯦ ꯏꯃꯧꯁꯦ ꯃꯤꯅ ꯉꯥꯡꯅꯕꯅ ꯂꯣꯏꯔꯕꯅꯤ ꯀꯩꯅꯣ ꯏꯃꯥꯅ ꯍꯥꯏꯗꯨꯕ ꯀꯅꯥꯅ ꯀꯩ ꯉꯥꯡꯅꯔꯤꯕ ꯑꯣ ꯐꯤꯂꯝ ꯀꯨꯝꯕꯤ ꯏꯃꯧ ꯅꯪꯁꯦ ꯏꯆꯥꯁꯤꯅ ꯂꯧꯁꯜꯂꯒ ꯆꯥꯛ ꯏꯁꯤꯡ ꯊꯣꯡꯍꯟꯗꯅ ꯂꯩꯔꯦ ꯐꯤꯂꯝ ꯌꯥꯎꯍꯟꯗ꯭ꯔꯦ ꯁꯤꯅꯤꯅꯦ ꯍꯥꯏꯔꯝꯅꯦ ꯌꯥꯝ ꯉꯥꯡꯅꯅꯤꯡꯕ ꯃꯤ ꯂꯩꯕꯅꯦ ꯑꯗꯣ ꯃꯗꯨꯒꯤꯗꯃꯛ ꯀꯔꯤꯁꯨ ꯋꯥꯕꯤꯔꯨꯅꯨ ꯅꯁꯥꯅ ꯐꯅꯕ ꯁꯤꯜꯂꯛꯀꯅꯤ ꯑꯣꯖꯥ ꯌꯥꯏꯌꯦ ꯑꯗꯣ ꯋꯥꯔꯤꯗꯤ ꯑꯣꯖꯥ ꯂꯩꯔꯦ ꯌꯥꯝ ꯐꯖꯈ꯭ꯔꯕ ꯋꯥꯔꯤꯅꯤ ꯐꯦꯃꯤꯂꯤ ꯄ꯭ꯂꯦꯅꯤ ꯌꯨꯝꯒꯤ ꯃꯧ ꯑꯃꯅꯅꯦ ꯀꯔꯝꯕ ꯊꯧꯒꯜꯂꯣꯟ ꯆꯠꯀꯅꯤ ꯍꯥꯏꯕꯁꯦ
utpa fajana takpa film ni piga se tup tup ta to ja aduga ne aina toina lakpa su ngamoi da ne ne aina noi tamo da ne acting loina ta khrabani noi tamo ga ne punna rehearsal tawminaro aduga next month ne ai sangadi ne hongna beta tawrosi ꯌꯥꯏ ꯑꯣꯖꯥ ꯏꯕꯨꯡꯉꯣ ꯑꯩꯁꯨ ꯊꯥꯏꯅꯅꯦ a ꯏꯅꯦꯝꯄꯣꯛꯇꯨꯅ ꯊꯧꯒꯜꯂꯣꯟ ꯐꯖꯩꯌꯦꯅ ꯄ꯭ꯔꯥꯏꯖꯒ ꯐꯪꯉꯤꯃꯤꯅꯦ ima prize kari oin phange ꯑꯣ ꯏꯅꯦꯝꯄꯣꯛꯇꯣ ꯑꯩꯅ ꯂꯨꯅ ꯇꯧꯕꯒꯤꯅꯦ ꯁꯤ ꯁꯅꯥꯒꯤ ꯂꯤꯛ ꯑꯃ ꯐꯪꯉꯤꯃꯤꯅꯦ nongpok ngan be nangju prize phangnaba kanna honaro ꯑꯣꯖꯥ ꯑꯩ ꯍꯣꯠꯅꯖꯒꯦ tangai phadrasu ne ai video calling de ne acting do taklake adudi ai muk chatlugi ge ima oja ai muk haidokna bu tawrage ꯐꯅꯤ ꯑꯩ ꯑꯁ꯭ꯋꯥꯏꯕꯨꯛ ꯊꯤꯟꯗꯣꯛꯆꯒꯦ yaye yaye wari am tasu ꯏꯃꯥ ꯐꯤꯂꯝ ꯅꯝꯗꯣꯏꯁꯤꯕꯨ ꯁꯦꯜꯗꯤ ꯀꯃꯥꯏꯅ ꯇꯧꯕꯅꯣ ꯑꯁ ꯀꯩꯁꯨ ꯈꯜꯂꯨꯅꯨ ꯏꯃꯥꯒꯤ ꯃꯔꯨꯞ ꯑꯃ ꯐꯪꯗꯧꯔꯦ ꯂꯥꯛꯑꯣ ꯆꯥꯛ ꯊꯣꯡꯅꯅꯦ ꯔꯤꯍꯥꯔꯁꯦꯜ ꯍꯧꯔꯣꯁꯤ ꯂꯥꯛꯑꯣꯅꯦꯍꯦ ꯇꯥꯗ ꯇꯥꯗꯒꯤ ꯏꯆꯥꯅꯨꯄꯤꯗꯨ ꯇꯥꯗꯅꯕꯨꯗꯤ ꯁꯥꯎꯅꯤꯡꯕꯕꯨꯗꯤ ꯂꯩꯔꯝꯒꯅꯤ ꯑꯗꯨ ꯑꯣꯏꯔꯒꯁꯨ ꯏꯆꯥꯕꯨ ꯍꯦꯛ ꯏꯟꯊꯣꯛꯇꯨꯅ ꯊꯝꯕ ꯍꯥꯏꯁꯦ ꯐꯠꯇꯦ ꯑꯗꯨꯅ ꯂꯧꯈꯠꯄꯤꯕꯅ ꯐꯅꯤꯅ ꯈꯜꯂꯤ ꯅꯅꯥꯎꯗꯤ ꯑꯗꯨꯅꯤꯅꯦ ꯏꯕꯨꯡꯉꯣ ꯑꯩꯁꯨ ꯈꯜꯂꯤꯕꯅꯤꯅꯦ ꯅꯨꯃꯤꯠꯇꯨꯗ ꯑꯩꯁꯨ ꯁꯥꯎꯅꯤꯡꯃꯟꯗꯅ ꯈꯣꯟ ꯈꯔ ꯀꯟꯈ꯭ꯔꯦ ꯑꯩ ꯏꯆꯥꯅꯨꯄꯤꯗꯨꯗ ꯅꯪꯗꯤ ꯁꯤꯈ꯭ꯔꯦ ꯈꯣꯠꯈ꯭ꯔꯦ ꯍꯥꯏꯅ ꯈꯔ ꯉꯥꯡꯉꯨꯔꯦ ꯄꯨꯛꯅꯤꯡꯁꯤ ꯏꯀꯥꯏ ꯅꯨꯡꯁꯤ ꯌꯥꯅꯕ ꯍꯥꯏꯗꯨꯅꯤ ꯍꯥꯟꯅ ꯑꯩꯒꯤ ꯃꯔꯨꯞ ꯏꯟꯖꯤꯅꯤꯌꯥꯔ ꯇꯣꯝꯕꯤꯗꯨ ꯃꯥꯏ ꯃꯆꯥꯅꯨꯄꯥꯗꯨꯒ ꯂꯨꯍꯣꯡ ꯀꯩꯍꯣꯡꯅꯕ ꯍꯥꯏꯗꯅ ꯍꯥꯏꯅ ꯁꯤꯡꯅꯗꯅ ꯅꯨꯃꯤꯠ ꯐꯥꯎꯕ ꯆꯥꯎꯔꯥꯛꯄ ꯑꯃ ꯍꯥꯏꯅꯗꯅ ꯂꯩꯔꯕꯅꯤ ꯑꯗꯨ ꯃꯥꯅ ꯍꯦꯛ ꯆꯦꯟꯊꯣꯛꯈꯤꯕꯗꯨꯗꯗꯤ ꯑꯩꯁꯨ ꯄꯦꯟꯗꯗꯅ ꯍꯦꯛ ꯆꯩꯊꯣꯛꯎꯔꯦ ꯇꯥꯗ ꯉꯥꯏꯍꯥꯛ ꯁꯥꯎꯅꯤꯡꯕ ꯑꯄꯦꯟꯕ ꯄꯦꯟꯗꯕ ꯍꯥꯏꯁꯤꯗꯤ ꯃꯤꯑꯣꯏꯕꯒꯤ ꯍꯧꯅꯁꯥꯅꯤ ꯇꯥꯗꯒꯤ ꯍꯦꯛ ꯃꯔꯤ ꯍꯦꯛ ꯄꯣꯛꯄ ꯏꯆꯥꯕꯨ ꯏꯟꯊꯣꯛꯇꯨꯅ ꯁꯥꯡꯅ ꯁꯨꯝ ꯊꯝꯕꯗꯨꯗꯤ ꯐꯠꯇꯦꯗꯅ ꯑꯗꯣ ꯀꯥꯟꯗꯦꯁꯦ ꯇꯥꯗ ꯅꯨꯃꯤꯠ ꯑꯐꯕ ꯑꯝꯇꯪ ꯇꯥꯗꯅ ꯆꯠꯂꯒ ꯌꯦꯡꯊꯣꯛꯄꯤꯔꯨꯔꯒꯅꯦ ꯑꯗꯨꯒ ꯃꯥ ꯑꯃꯨꯛꯇꯪ ꯂꯧꯈꯠꯄꯤꯅꯅꯕ ꯆꯠꯅꯅꯕ ꯇꯧꯁꯤ ꯀꯔꯤꯒꯨꯝꯕ ꯇꯥꯗꯒꯤ ꯂꯧꯈꯠꯄꯗꯨ ꯑꯗꯨꯗꯁꯨ ꯅꯅꯥꯎꯁꯨ ꯂꯦꯝꯅ ꯇꯣꯛꯆꯔꯣꯏ ꯅꯅꯥꯎꯒꯤ ꯁꯥꯏꯠꯇꯒꯤ ꯑꯉꯝꯕ ꯁꯦꯌꯔ ꯄꯥꯡꯕ ꯌꯥꯕ ꯉꯩ ꯄꯥꯡꯅꯅꯕꯗꯣ ꯍꯣꯠꯅꯖꯒꯦ ꯂꯨꯔꯤꯁꯦ ꯑꯩꯁꯨ ꯍꯦꯛ ꯆꯪꯉꯨꯕꯗꯨ ꯏꯀꯥꯏꯔꯤꯕ ꯅꯨꯃꯤꯠꯇꯨꯗꯗꯤ ꯑꯩꯁꯨ ꯈꯣꯟꯗꯣ ꯈꯔ ꯀꯟꯈ꯭ꯔꯦꯗꯣ ꯐꯔꯦ ꯑꯩꯁꯨ ꯅꯣꯡ ꯅꯤꯅꯤꯁꯤꯒꯤ ꯃꯅꯨꯡꯁꯤꯗ ꯄꯥꯎ ꯂꯧꯅꯔꯒ ꯑꯩ ꯌꯨꯝꯗꯨꯗ ꯆꯪꯒꯦꯅ ꯈꯜꯂꯦ ꯇꯥꯗ ꯁꯥꯎꯅꯕ ꯍꯥꯏꯁꯤꯗꯤ ꯑꯩꯈꯣꯏ ꯃꯤꯑꯣꯏꯕꯒꯤ ꯍꯧꯅꯁꯥꯅꯤ ꯀꯅꯥꯁꯨ ꯁꯥꯎꯅꯗꯕ ꯌꯥꯎꯄꯣꯟꯇꯦ ꯑꯗꯨ ꯃꯤꯑꯣꯏꯕ ꯍꯥꯏꯁꯤꯗꯤ ꯇꯥꯗ ꯐꯖꯅ ꯍꯥꯏꯅꯔ ꯌꯥꯕ ꯉꯥꯛꯇꯅꯤ ꯇꯥꯗꯅ ꯃꯣꯏꯗ ꯆꯪꯉꯨꯕꯗꯨ ꯃꯣꯏꯅꯕꯨ ꯍꯦꯟꯅ ꯍꯔꯥꯎꯔꯛꯄꯁꯨ ꯌꯥꯔꯤꯕꯅꯤꯗ ꯇꯥꯗ ꯍꯦ ꯅꯣꯡꯄꯣꯛꯉꯥꯟꯕꯤ ꯍꯟꯗꯛ ꯅꯝꯒꯗꯣꯏ ꯐꯤꯂꯝꯁꯦ ꯌꯥꯝꯅ ꯃꯧ ꯐꯕꯤ ꯌꯥꯝꯅ ꯀꯣꯜ ꯂꯤꯛ ꯐꯦꯡꯕꯗ ꯍꯩꯁꯤꯡꯕꯤ ꯁꯥꯒꯗꯕꯅꯤꯀꯣ ꯌꯥꯝ ꯆꯦꯛꯁꯟꯅ ꯌꯥꯝ ꯐꯖꯅ ꯐꯦꯡꯒꯗꯕꯅꯤ ꯏꯕꯦꯝꯃ ꯏꯃꯥ ꯁꯤꯃꯠꯇꯒ ꯌꯥꯎꯁꯜꯂꯨꯁꯦ ꯍꯣꯏ ꯏꯃꯥ ꯑꯩ ꯐꯦꯡꯉꯒꯦ ꯍꯣꯏ ꯑꯣ ꯁꯤ ꯑꯣꯏꯗꯤ ꯌꯥꯔꯅꯤ ꯄ꯭ꯔꯣꯄꯔꯇꯤ ꯁꯨꯔꯦꯗꯅ ꯑꯦꯛꯁꯟ ꯂꯥꯎꯔꯛꯑꯒꯦ ꯉꯥꯏꯈꯣ ꯅꯪꯒꯤ ꯑꯦꯛꯇꯤꯡꯗꯣ ꯉꯥꯏꯈꯣ ꯏꯕꯦꯝꯃ ꯑꯗꯨꯒꯤ ꯑꯃꯨꯕꯗꯣ ꯁꯤꯒꯤꯁꯤꯅ ꯑꯝꯇ ꯇꯛꯈꯥꯏꯌꯨꯁꯦ ꯍꯣꯏ ꯏꯃꯥ ꯇꯧꯔꯒꯦ ꯑꯩ ꯌꯥꯅꯤꯗ ꯏꯃꯥ ꯁꯤꯗꯤ ꯇꯦꯛ 3-4 ꯍꯟꯕꯗꯅꯦ ꯂꯪꯇ꯭ꯔꯤꯛ ꯂꯪꯒꯗꯕꯅꯤ ꯍꯧꯔꯁꯤꯗ ꯁꯨꯝ ꯂꯩꯕꯁꯦ ꯋꯥꯁꯜꯂꯛꯑꯦꯕ ꯑꯦꯛꯁꯟ ꯂꯧꯔꯛꯑꯣ ꯑꯩ ꯐꯦꯡꯊꯔꯒꯦ ꯍꯥꯏꯕ ꯏꯕꯨꯡꯉꯣ ꯅꯪꯁꯨ ꯑꯦꯛꯇꯤꯡ ꯉꯩꯗꯣ ꯑꯝꯇ ꯂꯥꯎꯁꯜꯂꯨꯗꯅ ꯅꯠꯇ꯭ꯔꯗꯤ ꯑꯃꯨꯛ ꯋꯥꯔꯦꯅ ꯐꯃꯨꯡꯗ ꯆꯪꯈ꯭ꯔꯅꯤꯅꯦ ꯅꯪꯕꯣ ꯁꯦ ꯍꯧꯔꯁꯤꯁꯦ ꯔꯦꯗꯤ ꯀꯦꯃꯦꯔꯥ ꯑꯦꯛꯁꯟ ꯑꯁ ꯅꯪ ꯑꯗꯨꯏ ꯈꯨꯇꯛꯇꯨ ꯌꯥꯔꯣꯏꯅꯦ ꯈꯔ ꯀꯟꯅ ꯅꯁꯥꯗꯣ ꯀꯗ꯭ꯔꯥ ꯑꯝꯇ ꯇꯛꯈꯥꯏꯌꯨ ꯀꯩꯗꯧꯔꯒꯦ ꯑꯗꯨꯏ ꯈꯨꯐꯦꯡꯗꯨꯗꯤ ꯌꯥꯔꯣꯏꯗ ꯑꯣ ꯁꯤꯅꯅꯦ ꯊꯥꯏꯂꯦꯟ ꯈꯨꯐꯦꯡꯅꯦ ꯑꯁ ꯅꯪꯁꯤꯅꯕ ꯐꯥꯒꯤ ꯇꯧꯒꯟꯕꯁꯤ나 ꯁꯦ ꯐꯦꯡꯁꯤꯁꯦ ꯐꯖꯅ ꯑꯐꯕ ꯌꯨꯝꯒꯤ ꯃꯧ ꯑꯃ ꯃꯥꯟꯅꯕ ꯐꯦꯡꯉꯨ ꯍꯥꯏꯕꯅꯦꯃꯤ ꯐꯖꯍꯜꯂꯣ ꯌꯥꯝ ꯐꯖꯍꯜꯂꯣ ꯑꯦꯋꯥꯔꯗ ꯐꯤꯂꯝꯅꯤꯀꯣ ꯃꯨꯔꯤꯗꯨ ꯂꯪꯇ꯭ꯔꯤꯛ ꯂꯪꯍꯜꯂꯣꯃꯤ ꯃꯈꯣꯟ ꯊꯣꯛꯍꯜꯂꯨꯅꯦ ꯍꯣꯏꯅꯦ ꯑꯗꯨꯒꯤ ꯑꯃꯨꯕꯗꯣ ꯑꯝꯇ ꯂꯪꯇ꯭ꯔꯤꯛ ꯂꯪꯍꯜꯂꯨꯅꯦ ꯄꯥꯡꯒꯟ ꯌꯥꯎꯅ ꯒꯤꯔꯤ ꯇꯛꯑꯒꯗꯤꯅꯦ ꯅꯁꯥꯁꯨ ꯐꯍꯧꯕ ꯑꯗꯨꯒꯅꯦ ꯀꯣꯟꯁꯨ ꯂꯪꯍꯧꯕ ꯀꯣꯟ ꯂꯪꯕꯗꯣ ꯅꯃꯥꯏꯅꯤꯅꯦ ꯏꯕꯦꯝꯃ ꯚꯦꯔꯤ ꯒꯨꯗ
nice acting. Oh, changô lao. Kaino nang haidubo. Aibu pheng wa haido. As imagine mi she la en dong ni. Haima. ꯑꯦ ꯑꯩꯈꯣꯏ ꯆꯦꯗꯤ ꯃꯔꯝ ꯌꯥꯝ ꯊꯤ ꯃꯣꯛꯑ ꯂꯩꯔꯝꯃꯤꯖꯥꯠꯅꯤꯅ ꯀꯣꯟꯒ ꯐꯦꯡꯒꯠ ꯂꯩꯔꯝꯃꯦ Nang la iro. Hoine. La chango la phamsi la. E khong ko yaw jisnu kaklo. Adu de ta phamo. ꯑꯩꯈꯣꯏ ꯌꯥꯅꯤꯅꯤ Yongoi noi na se sidine. Imungi thabakai mana loina tawba. Tawgonu haibisu yadaba. ꯌꯨꯝꯗꯁꯨ ꯏꯆꯦꯅ ꯉꯥꯛꯇꯅꯤꯗ ꯊꯕꯛ ꯇꯧꯔꯤꯁꯦ Oh. Ah, isen na kai chaluba. ꯏꯕꯥꯏ ꯏꯆꯦꯅ ꯑꯝꯇ ꯆꯪꯉꯣ ꯍꯥꯏꯕꯗꯨꯗ ꯆꯪꯉꯛꯄꯅꯤꯗ Adudine yengoi. Nabai na se ge torgo wari saramu. Ine chalo luge ko. ꯂꯣꯜꯂꯨꯔꯅꯨ ꯏꯅꯦ ꯑꯩ ꯆꯥꯛ ꯇꯣꯛꯂꯛꯄꯗ ꯉꯥꯏꯔꯤ E ngai khong. Changang ahaw wom lolake. Tumnanaba champra yawa. ꯂꯣꯟꯗ꯭ꯔꯁꯨ ꯌꯥꯕꯗꯨꯕу Ibungo. Noi pabung. Akhoi ikubok tubo. Hojik phawu chau phatribo. ꯏꯕꯥꯏ ꯌꯥꯝ ꯁꯥꯎꯔꯝꯕꯗꯣ ꯈꯔꯗꯤ ꯐꯔꯦ ꯏꯕꯥꯏ Oh, pungko kokpodi nantine. Khara di leiriba. ꯀꯩꯗꯧꯕꯩ ꯂꯩꯔꯣꯏꯗꯣꯏꯅꯣ ꯃꯤ ꯇꯥꯃꯣ ꯍꯦꯛꯇ ꯀꯣꯛꯄ ꯌꯥꯕ ꯅꯠꯇꯤꯌꯦ ꯃꯇꯝ ꯆꯪꯅꯤꯌꯦ Ah, ibungo. Pungko kokpoi deto. Aingon dam da haro. Magi shampoo ma ada hundu me yi. Madu amta lobo la ke tawunida. ꯑꯁ ꯑꯩꯈꯣꯏ ꯏꯕꯥꯏꯁꯤꯃ ꯑꯩꯉꯣꯟꯗ ꯑꯗꯨꯝ ꯍꯥꯏꯔꯛꯑꯒ ꯑꯩꯅ ꯑꯗꯨꯝ ꯄꯨꯔ ꯂꯥꯛꯑ ꯌꯥꯕꯗꯨꯕꯨ Oi, adugi natene. Na sege makhun maksinane. Lowninge haiba. Adugi ni ne. ꯑꯁ ꯌꯥꯝ ꯂꯨꯔꯤꯅꯤ ꯏꯕꯥꯏ ꯑꯗꯨꯗꯤ ꯑꯗꯨꯗꯤ ꯄꯥꯕꯨꯡꯅ ꯁꯥꯎꯗꯕꯒꯤ ꯗꯦꯠꯇꯣ ꯑꯩ ꯍꯥꯏꯖꯔꯛꯑꯒꯦ ꯑꯗꯣ ꯏꯆꯦ ꯑꯩꯁꯦ ꯊꯕꯛꯁꯨ ꯈꯔ ꯂꯩꯍꯧꯕ ꯄꯤꯔꯣ ꯑꯗꯨꯝ ꯄꯤꯔꯣ ꯑꯩ ꯊꯤꯔꯒꯦ Hey, kari dawino nang naparundi shell lawridubo. ꯁꯤꯕꯨ ꯀꯩꯗꯧꯒꯦ ꯃꯤ ꯑꯩ ꯂꯩꯁꯥꯔꯤꯀꯥꯟꯗ ꯃꯔꯨꯞ ꯌꯥꯎꯔꯝꯕꯒꯤ ꯁꯦꯜ ꯍꯨꯟꯅꯕꯅꯦꯕ ꯏꯆꯦ ꯏꯕꯥꯏ ꯑꯗꯨꯗꯤ ꯑꯩ ꯑꯃꯨꯛ ꯊꯣꯛꯎꯈꯤꯒꯦ Eh, amta ngaikun he. Nasena sen piro haise. Noi pabung mamangda ai bu yolimni ne. Pirak ke hairasu lak tara ama karima. Pira di phaidana. ꯃꯗꯨ ꯏꯕꯥꯏ ꯁꯣꯏ ꯌꯥꯔꯛꯀꯅꯤ ꯃꯗꯨ ꯑꯩꯅ ꯊꯥꯖꯩ ꯏꯕꯥꯏ Oh. ꯑꯩꯈꯣꯏ ꯏꯆꯦꯒ ꯇꯥꯟꯅꯕꯤꯔꯣ ꯑꯩ ꯑꯃꯨꯛ ꯏꯆꯦ ꯑꯩ ꯆꯠꯂꯨꯈꯤꯒꯦ ꯆꯣ ꯌꯨꯝ ꯌꯧꯅꯕ ꯆꯠꯂꯨꯀꯣ ꯏꯆꯦ ꯑꯩ ꯊꯕꯛ ꯑꯇꯣꯞꯄ ꯑꯃ ꯑꯃꯨꯛ ꯍꯥꯏꯗꯣꯛꯈꯤꯗꯨꯅꯦ Hey. Nanau nupajina di nang na hairadi soidana yarkani hairi ne. Ado nang amta chalaga hairu giraba. Yengo tombina wakso ona piktak tawwa ma hangtoga. Madugi principal aina amtang oiba yabra yenge tawune. ꯍꯥꯏꯔꯨꯔꯣ 이씨 ꯃꯨꯠꯇꯤ ꯑꯔꯣꯏꯕꯤꯅꯤ ꯌꯥꯔꯛꯑꯅꯤ ꯁꯣꯏꯗ꯭ꯔꯦ ꯀꯔꯤꯌꯥ ꯇꯣꯝꯕꯤꯅ ꯋꯥꯛꯁꯣꯞ ꯍꯥꯏꯕ ꯍꯪꯍꯧꯔꯣ ꯑꯩꯗ ꯆꯪꯖꯈ꯭ꯔꯒꯦ Masiju hainingdine. Hainingdrine magise. ꯍꯣꯏ ꯅꯣꯛꯑꯣꯕ ꯃꯪ ꯅꯨꯡꯉꯥꯏꯕ꯭ꯔꯥ ꯌꯦꯡꯒꯦ ꯑꯩꯗꯤ ꯅꯣꯛꯄ ꯍꯩꯇꯤꯌꯦ ꯅꯣꯛꯄ ꯍꯩꯇ꯭ꯔꯒꯅꯅꯦ ꯁꯨꯒꯠꯂꯝꯃꯣꯕ ꯑꯁ ꯑꯩꯕꯨ ꯁꯨꯒꯠꯂꯣꯕ ꯁꯨꯒꯠꯂꯣꯃꯤ ꯑꯁ ꯅꯦ ꯑꯗꯨꯅꯤ ꯁꯨꯒꯠꯁꯜꯂꯣ ꯕꯦꯝꯃ ꯑꯩꯈꯣꯏꯒꯤ ꯗꯨꯀꯥꯟꯁꯤꯡꯗꯨꯗꯒꯤꯅꯦ ꯅꯪꯅ ꯑꯄꯥꯝꯕ ꯑꯃ ꯍꯦꯛ ꯈꯜꯂꯣ ꯀꯩꯀꯩꯅꯣ ꯅꯈꯣꯏꯒꯤ ꯆꯥꯎꯈꯠꯅꯅꯕ ꯍꯣꯠꯅꯔꯣ ꯀꯣ Pabu workshop kadi tawba yagadra. ꯀꯔꯤ ꯌꯥꯗꯅꯤꯒꯦꯅꯦ ꯃꯅꯤꯡꯗꯅꯦ ꯀꯥ ꯑꯆꯧꯕ ꯑꯃꯁꯨ ꯂꯩꯔꯤ As yam parine dudi. Aigi mingjiga akhoi nganbigi mingji lawraga tong nganbe na workshop amtang hangdok chaningba. Mapuroi ba leiba nupi amagi makuk khudang paiba ngamba. Nang karamba makhangi sano. Nang karamba makhangi sano ne. 야 ꯅꯪ ꯂꯣꯏꯁꯤꯜꯂꯝꯃꯨꯔꯣ ꯅꯪ ꯊꯣꯡꯉ ꯆꯥꯊꯣꯛꯎꯔꯣ ꯍꯥꯏ ꯕꯨꯡꯉꯣ ꯑꯃꯨꯛꯇ ꯉꯥꯏꯈꯣ ꯅꯪꯅ ꯅꯆꯦ ꯏꯕꯦꯆꯥꯒꯤ ꯂꯨꯍꯣꯡꯕꯁꯤ ꯆꯍꯤ 4-5 ꯌꯩꯊꯣꯛꯈꯣ ꯍꯥꯏꯔꯤꯕꯁꯤꯕꯨ ꯅꯪ ꯅꯆꯦ ꯏꯕꯦꯆꯥꯒꯤ ꯃꯔꯝꯗ ꯀꯔꯤ ꯄꯥꯎ ꯇꯥꯒꯦꯕ ꯋꯥꯍꯪ ꯑꯗꯣ ꯑꯃꯨꯛ ꯍꯟꯅ ꯍꯪꯕꯤꯔꯅꯨ 이베마 와러버디 야디 바봉게 밍 캉다버기 마람도 아무것도 하이 ꯀꯀꯥ ꯑꯩ ꯇꯁꯦꯡꯅ ꯈꯪꯖꯗꯕꯅꯤ